ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ 21st ꯁꯦꯟꯆꯨꯔꯤꯒꯤ ꯃꯆꯥ ꯏꯕꯦꯝꯃ 25ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯋꯥꯉꯝ ꯍꯣꯏꯅ ꯇꯣꯔꯕꯥꯟ ꯌꯧꯔꯛꯄꯗ ꯄꯨꯡ 8 ꯔꯣꯝ ꯇꯥꯔꯤ꯫ ꯃꯈꯣꯏꯅ ꯇꯣꯡꯂꯛꯄ ꯍꯤꯗꯨ ꯇꯣꯔꯕꯥꯟꯗ ꯅꯤꯡꯊꯤꯅ ꯊꯅꯝꯂꯒ ꯃꯌꯥꯝꯗꯨ ꯄꯨꯂꯞ ꯃꯔꯤ ꯃꯔꯤ ꯇꯣꯔꯕꯥꯟꯗ ꯀꯥꯈꯠꯂꯛꯂꯤ꯫ ꯂꯩꯔꯤꯕ ꯑꯍꯣꯡꯕ ꯎꯔꯤꯕ ꯃꯌꯥꯝꯗꯣ ꯊꯣꯏꯅ ꯌꯦꯡꯁꯤꯟꯗꯦ ꯋꯥꯉꯝꯗꯣ꯫ ꯃꯆꯥꯕꯨ ꯎꯅꯤꯡꯕꯒꯤ ꯃꯩꯅ ꯎꯝꯗꯨꯅ ꯆꯥꯛꯂꯤꯕ ꯊꯃꯣꯏꯗꯣ ꯅꯤꯡꯉꯥꯏ ꯊꯦꯝꯐꯝ ꯊꯤꯔꯤꯕꯅꯤ꯫ ꯂꯩꯔꯝꯕ ꯅꯨꯄꯥꯁꯤꯡꯗꯨꯁꯨ ꯃꯈꯣꯏꯒꯤ ꯅꯥꯛꯇ ꯆꯪꯂꯛꯂꯤ, ꯑꯗꯨꯒ ꯍꯪꯂꯛꯂꯤ, "ꯀꯔꯤꯔꯥ? ꯃꯇꯝ ꯅꯠꯇꯅ ꯅꯈꯣꯏꯅ ꯑꯁꯤꯗ ꯂꯥꯛꯄꯗꯤ ꯀꯔꯤꯒꯤ ꯑꯣꯏꯕ꯭ꯔꯥ?" ꯍꯤ ꯍꯣꯟꯕ ꯅꯨꯄꯥ ꯃꯔꯤꯗꯨ ꯃꯥꯡꯗ ꯄ꯭ꯔꯞ ꯄ꯭ꯔꯞ ꯆꯠꯈꯠꯂꯤ꯫ ꯃꯇꯨꯡꯗ ꯋꯥꯉꯝ, ꯃꯉꯥꯜꯂꯩꯃ, ꯆꯤꯡꯂꯩꯃ ꯑꯃꯗꯤ ꯄꯤꯌꯥꯏꯅꯨꯅ ꯂꯩꯔꯒ ꯃꯅꯤꯡꯗ ꯆꯥꯎꯕꯒ ꯄꯨꯟꯁꯤꯕꯒ ꯂꯦꯞꯂꯤ꯫ ꯃꯥꯡꯗ ꯂꯦꯞꯂꯤꯕ ꯑꯃꯅ ꯍꯥꯏꯔꯛꯂꯤ, "ꯂꯥꯛꯃꯤꯟꯅꯔꯤꯕ ꯑꯁꯤ ꯂꯣꯛꯅꯨꯡ ꯈꯨꯟꯒꯤ ꯅꯤꯡꯊꯧ ꯏꯄꯥ ꯋꯥꯉꯝ ꯑꯃꯗꯤ ꯂꯩꯃꯔꯦꯟ ꯏꯃꯥ ꯃꯉꯥꯜꯂꯩꯃꯅꯤ꯫" ꯃꯥꯒꯤ ꯋꯥꯗꯨꯗ ꯂꯩꯔꯝꯂꯤꯕꯁꯤꯡꯗꯣ ꯈꯧꯇꯛ ꯆꯥꯕꯒꯤ ꯃꯑꯣꯡ ꯑꯃ ꯑꯣꯜꯂꯛꯂꯤ꯫ ꯅꯨꯄꯥꯗꯨꯅ ꯃꯈꯥ ꯇꯥꯔꯗꯨꯅ, "ꯅꯍꯥꯟ ꯑꯩꯈꯣꯏꯒ ꯄꯨꯟꯅ ꯂꯥꯛꯂꯝꯕꯗꯣ ꯂꯣꯛꯅꯨꯡ ꯈꯨꯟꯒꯤ ꯅꯤꯡꯊꯧ ꯑꯃꯗꯤ ꯂꯩꯃꯔꯦꯟ ꯑꯅꯤꯒꯤ ꯑꯃꯠꯇ ꯄꯣꯛꯆꯕꯤ ꯃꯆꯥ ꯏꯕꯦꯝꯃꯅꯤ꯫ ꯅꯨꯃꯤꯠꯇꯨꯗ ꯃꯥꯅ ꯆꯠꯈꯤꯕ ꯂꯝꯕꯤꯗꯣ ꯇꯥꯎ꯫ ꯑꯩꯈꯣꯏ ꯃꯆꯥ ꯏꯕꯦꯝꯃꯒꯤ ꯈꯣꯡꯒꯨꯜ ꯂꯤꯕ ꯂꯥꯛꯂꯤꯕꯅꯤ꯫" ꯂꯩꯔꯝꯂꯤꯕ ꯅꯨꯄꯥ ꯃꯌꯥꯝꯗꯣ ꯇꯤꯉꯛ ꯇꯤꯉꯛ ꯃꯥꯡꯗ ꯂꯦꯞꯂꯤꯕꯁꯤꯡꯗꯨꯗ ꯌꯦꯡꯂꯤ꯫ ꯑꯗꯨꯒ ꯑꯃꯅ ꯇꯞꯅ ꯍꯥꯏꯔꯛꯂꯤ, "ꯆꯠꯄꯤꯁꯤ, ꯑꯩꯈꯣꯏꯒ ꯄꯨꯟꯅ꯫ ꯅꯈꯣꯏꯅ ꯊꯅꯝꯕ ꯃꯈꯣꯏꯗꯣ ꯆꯠꯇ꯭ꯔꯤꯕ ꯑꯣꯏꯕꯅꯤ꯫ ꯍꯣꯔꯦꯟ ꯅꯨꯡꯊꯤꯟ ꯆꯠꯅꯕ ꯁꯦꯝ ꯁꯥꯕ ꯂꯣꯏꯕꯅꯤ꯫ ꯑꯩꯈꯣꯏꯒ ꯂꯣꯏꯅꯅ ꯆꯠꯄꯤꯁꯤ꯫ ꯑꯩꯈꯣꯏꯒꯤ ꯇꯨꯡ ꯏꯟꯕꯤꯌꯨꯀꯣ꯫ ꯑꯩꯈꯣꯏ ꯃꯥꯡ ꯊꯥꯕꯤꯒꯦ꯫" ꯑꯁꯤ ꯍꯥꯏꯗꯨꯅ ꯅꯨꯄꯥꯗꯣ ꯃꯥꯡ ꯊꯥꯗꯨꯅ ꯆꯠꯄ ꯍꯧꯈ꯭ꯔꯦ꯫ ꯂꯩꯔꯝꯂꯤꯕ ꯅꯨꯄꯥ ꯑꯇꯩꯗꯨꯁꯨ ꯃꯇꯨꯡ ꯏꯟꯅꯗꯨꯅ ꯆꯠꯄ ꯍꯧꯔꯦ꯫ ꯂꯣꯛꯅꯨꯡ ꯈꯨꯟꯒꯤ ꯃꯌꯥꯝꯗꯨꯁꯨ ꯃꯔꯤ ꯃꯔꯤ ꯃꯇꯨꯡ ꯏꯟꯅꯩ꯫ ꯑꯍꯥꯟꯕ ꯎꯕꯗꯨꯒꯤ ꯑꯍꯣꯡꯕ ꯃꯌꯥꯝꯅ ꯃꯉꯛ ꯂꯩ ꯂꯩꯗꯨꯅ ꯌꯦꯡꯂꯤ, ꯌꯦꯡꯉꯣꯏ ꯍꯥꯏꯕ ꯉꯝꯗꯦ꯫ ꯋꯥꯉꯝꯗꯤ ꯌꯦꯡꯂꯤꯕ ꯃꯤꯠꯌꯦꯡ ꯑꯗꯨ ꯍꯣꯡꯗꯦ꯫ ꯃꯥꯗꯤ ꯋꯥꯈꯜꯒꯤ ꯏꯄꯥꯛꯇꯅꯤ ꯇꯥꯎꯔꯤꯕ꯫ ꯃꯤꯠ ꯑꯅꯤꯗꯨꯅ ꯍꯧꯖꯤꯛ ꯈꯧꯔꯥꯡꯂꯤꯕꯗꯤ ꯃꯥꯒꯤ ꯃꯆꯥ ꯑꯗꯨꯇꯅꯤ꯫ ꯑꯇꯣꯞꯄ ꯍꯦꯟꯕ ꯁꯪꯁꯥꯔꯒꯤ ꯑꯅꯧꯕ ꯇꯥꯏꯕꯪ ꯑꯗꯨ ꯃꯥ ꯍꯧꯖꯤꯛꯀꯤ ꯑꯣꯏꯅ ꯀꯜꯂꯛꯄ ꯐꯥꯎꯔꯨꯗ꯭ꯔꯤ꯫ ꯍꯥꯏꯅꯕꯗꯨꯅꯤ, ꯏꯆꯥꯗꯒꯤ ꯍꯦꯟꯕ ꯂꯩꯇꯦ ꯍꯥꯏꯗꯨꯅ꯫ ꯏꯆꯥ ꯍꯥꯏꯕꯁꯤꯅ ꯄꯨꯝꯅꯃꯛꯇꯒꯤ ꯍꯦꯜꯂꯤ꯫ ꯐꯅ ꯐꯠꯇ꯭ꯔꯕꯁꯨ ꯏꯆꯥꯕꯨ ꯑꯣꯏꯔꯕꯗꯤ ꯅꯨꯡꯁꯤꯔꯣꯏ ꯍꯥꯏꯕ ꯉꯝꯗ꯭ꯔꯤꯕꯅꯤ꯫ ꯃꯄꯥ ꯃꯃꯥ ꯑꯣꯏꯕꯁꯤꯡꯒꯤ ꯊꯃꯣꯏꯗ ꯃꯆꯥꯁꯤꯡꯒꯤ ꯃꯐꯝ ꯑꯗꯨꯛꯀꯤ ꯃꯇꯤꯛ ꯆꯥꯎꯔꯤ꯫ ꯋꯥꯉꯝꯍꯣꯏꯗꯨ ꯅꯨꯄꯥꯁꯤꯡꯗꯨꯅ ꯂꯝꯖꯤꯡꯗꯨꯅ ꯈꯨꯟꯗꯨꯒꯤ ꯈꯨꯂꯥꯡꯄꯗꯨꯒꯤ ꯌꯨꯝꯂꯣꯝꯗ ꯑꯣꯏꯅ ꯄꯨꯔꯛꯂꯤ꯫ ꯃꯌꯥꯝꯗꯨ ꯆꯪꯍꯟꯗꯨꯅ ꯀꯥ ꯑꯃꯗ ꯐꯝꯍꯜꯂꯤ꯫ ꯑꯗꯨꯒ ꯉꯁꯥꯏ ꯂꯥꯛꯄ ꯃꯌꯥꯝ ꯃꯔꯛꯇꯒꯤ ꯑꯃ ꯊꯣꯛꯈ꯭ꯔꯒ ꯃꯤꯀꯨꯞ ꯈꯔꯒꯤ ꯃꯇꯨꯡ ꯃꯁꯥ ꯅꯥꯟꯕ ꯅꯨꯄꯥ ꯑꯃ ꯄꯨꯗꯨꯅ ꯆꯪꯃꯤꯟꯅꯔꯛꯂꯤ꯫ ꯃꯇꯝꯒꯤ ꯐꯤꯖꯣꯜ ꯁꯦꯠꯂꯤ, ꯐꯨꯔꯤꯠ ꯈꯪꯒ꯭ꯔꯥꯎ, ꯈꯣꯡꯎꯞ꯫ ꯂꯩꯔꯤꯕ ꯅꯣꯛꯅꯨꯡ ꯈꯨꯟꯒꯤ ꯃꯌꯥꯝꯗꯨꯗꯤ ꯑꯉꯛꯄꯒꯤ ꯃꯁꯛꯅꯤ ꯎꯔꯤꯕ ꯃꯇꯧ ꯑꯗꯣ꯫ ꯅꯨꯄꯥꯗꯣ ꯆꯪꯁꯤꯜꯂꯛꯇꯨꯅ ꯋꯥꯉꯝꯗ ꯃꯈꯨꯠ ꯇꯤꯡꯊꯣꯛꯇꯨꯅ ꯍꯥꯏꯔꯛꯂꯤ, "ꯑꯩꯅ ꯈꯨꯟꯁꯤꯒꯤ ꯈꯨꯂꯥꯡꯄ ꯖꯣꯅꯥꯊꯟ ꯑꯣꯏꯕꯅꯤꯀꯣ꯫ ꯏꯇꯥꯎꯒ ꯊꯦꯡꯅꯕꯁꯦ ꯑꯩ ꯌꯥꯝ ꯅꯨꯡꯉꯥꯏꯕ ꯑꯣꯏꯕꯤꯕꯅꯦ꯫" ꯋꯥꯉꯝꯗ ꯇꯤꯡꯉꯛ ꯇꯤꯡꯉꯛ ꯌꯦꯡꯂꯛꯂꯤ ꯅꯨꯄꯥꯗꯨꯒꯤ ꯃꯥꯏꯊꯣꯡꯒꯤ ꯃꯑꯣꯡꯗꯨꯗ꯫ ꯑꯗꯨꯒ ꯇꯤꯡꯊꯣꯔꯛꯂꯤꯕ ꯈꯨꯠꯇꯨꯗ ꯑꯃꯨꯛ ꯃꯈꯨꯠꯇꯤ ꯇꯤꯡꯊꯣꯛꯇꯅ ꯍꯥꯏꯔꯛꯂꯤ, "ꯑꯩ ꯏꯆꯥ ꯎꯅꯕ ꯂꯥꯛꯄꯅꯤ꯫ ꯑꯩꯒꯤ ꯏꯆꯥ ꯎꯅꯒꯦ꯫" ꯖꯣꯅꯥꯊꯟꯁꯨ ꯅꯣꯛꯃꯤ ꯅꯣꯛꯃꯤ ꯇꯧꯗꯨꯅ, "ꯑꯉꯥꯡꯗꯣ ꯀꯧꯕ ꯆꯠꯈꯤꯕꯅꯤꯀꯣ, ꯂꯥꯛꯄꯤꯔꯅꯤ, ꯉꯥꯏꯍꯥꯛ ꯉꯥꯏꯕꯤꯌꯨ꯫" ꯉꯥꯏꯍꯥꯛꯀꯤ ꯃꯇꯨꯡ ꯕ꯭ꯔꯦꯗꯦꯟ ꯍꯣꯏꯗꯨ ꯄꯨꯗꯨꯅ ꯂꯥꯛꯂꯦ꯫ ꯕ꯭ꯔꯦꯗꯦꯟ ꯁꯤꯡꯊꯥꯅꯨ ꯑꯅꯤꯗꯨ ꯀꯥꯗꯨꯗ ꯆꯪꯉꯛꯄ ꯐꯝꯂꯝꯂꯤꯕ ꯃꯌꯥꯝꯗꯣ ꯎꯕꯗ ꯆꯞ ꯆꯞ ꯂꯦꯞꯂꯤ꯫ ꯂꯩꯔꯝꯂꯤꯕꯁꯤꯡꯗꯨꯁꯨ ꯆꯪꯂꯛꯂꯤꯕ ꯑꯅꯤꯗꯨꯕꯨ ꯎꯕꯗ ꯐꯨꯛ ꯐꯨꯛ ꯍꯧꯒꯠꯇꯨꯅ ꯃꯈꯣꯏ ꯑꯅꯤꯕꯨ ꯌꯦꯡꯂꯛꯂꯤ꯫ ꯀꯔꯤꯕꯨ ꯆꯤꯡꯅꯕ ꯂꯩꯕꯅꯣ? ꯕ꯭ꯔꯦꯗꯦꯟ ꯇꯞꯅ ꯂꯥꯝꯃꯛꯇꯨꯅ ꯁꯤꯡꯊꯥꯅꯨꯒꯤ ꯈꯨꯠꯇꯣ ꯆꯦꯠꯅ ꯄꯥꯏꯁꯤꯜꯂꯛꯂꯤ꯫ ꯁꯤꯡꯊꯥꯅꯨꯁꯨ ꯄꯥꯏꯁꯤꯜꯂꯛꯂꯤ ꯕ꯭ꯔꯦꯗꯦꯟꯒꯤ ꯃꯈꯨꯠꯄꯨ ꯆꯦꯠꯅ꯫ ꯋꯥꯉꯝ ꯃꯆꯥ ꯇꯞꯅ ꯆꯪꯉꯛꯇꯨꯅ ꯄꯤꯔꯥꯡ ꯊꯟꯅ ꯌꯦꯡꯂꯗꯨꯅ ꯀꯧꯔꯛꯂꯤ ꯇꯅꯤꯛꯂꯕ ꯈꯣꯟꯖꯦꯜꯗ, "ꯏꯄꯥꯒꯤ ꯁꯤꯡꯊꯥ꯫" ꯁꯤꯡꯊꯥꯅꯨ ꯃꯄꯥꯒꯤ ꯑꯗꯨꯒꯨꯝꯕ ꯃꯇꯧꯗꯨ ꯄꯨꯟꯁꯤꯒꯤ ꯑꯍꯥꯟꯕ ꯎꯕꯅꯤ꯫ ꯈꯪꯍꯧꯗꯦ, ꯊꯃꯣꯏꯗꯨ ꯅꯧꯊꯈꯤꯗꯨꯅ ꯃꯤꯠꯂꯨ ꯄꯤꯔꯥꯡ ꯏꯍꯧꯔꯛꯇꯨꯅ ꯈꯖꯥꯏꯊꯛꯇ ꯆꯦꯟꯊꯔꯛꯄ꯫ ꯄꯥꯏꯔꯝꯕ ꯈꯨꯠꯇꯨꯁꯨ ꯇꯞꯅ ꯑꯃꯨꯛ ꯊꯥꯗꯣꯔꯛꯂꯤ꯫ ꯕ꯭ꯔꯦꯗꯦꯟꯁꯨ ꯆꯤꯡꯅꯕ ꯄꯨꯝꯕ ꯊꯥꯗꯣꯛꯂꯗꯨꯅ, "ꯏꯄꯥꯒꯤ ꯁꯤꯡꯊꯥ, ꯅꯪ ꯏꯄꯥꯕꯨ ꯍꯧꯖꯤꯛꯁꯨ ꯁꯥꯎꯔꯤꯕ꯭ꯔꯥ? ꯏꯆꯥꯒꯤ ꯑꯄꯥꯝꯕ ꯈꯪꯕꯤꯗꯦ ꯍꯥꯏꯗꯅ ꯏꯄꯥꯕꯨ ꯁꯥꯎꯔꯤꯕ꯭ꯔꯥ?" "ꯏꯄꯥ ꯏꯕꯨꯡꯉꯣ, ꯏꯄꯥ ꯏꯆꯥꯗ ꯂꯥꯟꯈ꯭ꯔꯦ꯫ ꯅꯨꯡꯁꯤ ꯈꯪꯗꯕ ꯏꯄꯥꯕꯨ ꯏꯆꯥꯒꯤ ꯃꯤꯅꯨꯡꯁꯤ ꯆꯥꯎꯕꯤ ꯊꯃꯣꯏꯗꯨꯅ ꯑꯝꯇꯪꯗꯤ ꯉꯥꯛꯂꯝꯃꯨꯅꯦ꯫ ꯏꯄꯥ ꯏꯕꯨꯡꯉꯣ, ꯑꯗꯣꯝꯅ ꯅꯆꯥꯗ ꯍꯥꯏꯕꯤꯅꯨ꯫ ꯏꯄꯥꯕꯨ ꯅꯆꯥꯅ ꯋꯥꯔꯧꯕ ꯄꯦꯟꯗꯕ ꯀꯩꯁꯨ ꯂꯩꯖꯗꯦ꯫ ꯍꯦꯟꯅ ꯄꯦꯟꯕ ꯄꯣꯛꯆꯕ ꯈꯛꯅꯤ꯫ ꯅꯆꯥꯅ ꯏꯄꯥꯒꯤ ꯑꯅꯤꯡꯕ ꯑꯄꯥꯝꯕ ꯄꯨꯝꯕ ꯊꯨꯒꯥꯏꯗꯨꯅ ꯑꯩ ꯈꯛꯀꯤ ꯅꯤꯡꯕ ꯊꯨꯡꯅꯕ ꯍꯣꯠꯅꯕꯗ ꯏꯀꯥꯏꯕꯒꯤ ꯀꯣꯝꯗ ꯅꯆꯥꯅ ꯂꯪꯊꯗꯨꯅ ꯊꯅꯝꯕꯅꯤ꯫ ꯅꯆꯥꯒꯤ ꯉꯥꯛꯄꯤꯐꯝ ꯊꯣꯛꯇ꯭ꯔꯕ ꯏꯔꯥꯜꯁꯤꯕꯨ ꯏꯄꯥꯅ ꯉꯥꯛꯄꯤꯌꯨ ꯍꯥꯏꯕꯒꯤ ꯊꯧꯅꯥ ꯐꯥꯎꯕ ꯂꯩꯖꯗ꯭ꯔꯦ꯫" ꯋꯥꯗꯨ ꯍꯥꯏꯅ ꯍꯥꯏꯅ ꯍꯤ ꯍꯤ ꯀꯞꯊꯣꯔꯛꯂꯦ꯫ ꯋꯥꯉꯝꯁꯨ ꯃꯄꯤ ꯇꯥꯅ ꯍꯥꯏꯔꯛꯂꯦ, ꯀꯔꯤꯒꯤ ꯆꯥꯅ ꯂꯥꯟꯒꯗꯧꯔꯤꯕꯅꯣ? ꯃꯄꯥꯅꯤꯗꯤ ꯍꯥꯏꯔꯒ ꯃꯆꯥꯒꯤ ꯑꯄꯥꯝꯕ ꯈꯪꯕ ꯉꯝꯗꯕ, ꯉꯝꯃꯦ ꯍꯥꯏꯗꯨꯗ ꯏꯆꯥꯕꯨ ꯆꯩꯅꯥ ꯄꯤꯕ ꯑꯩꯅ ꯏꯆꯥꯗ ꯍꯥꯏꯒꯗꯧꯕꯅꯤꯅꯦ꯫ ꯏꯄꯥ ꯏꯕꯨꯡꯉꯣ꯫ ꯁꯤꯡꯊꯥꯅ ꯀꯞꯅ ꯀꯞꯅ ꯋꯥꯉꯝꯒꯤ ꯃꯈꯣꯡ ꯀꯣꯟꯗꯨꯅ ꯍꯤꯛ ꯍꯤꯛ ꯀꯞꯊꯔꯛꯂꯤ꯫ ꯂꯩꯔꯤꯕ ꯄꯨꯝꯕ ꯀꯞꯅꯔꯤ, ꯈꯥꯝꯂꯨꯕ ꯉꯝꯗ꯫ ꯃꯉꯥꯜꯂꯩꯃꯒ ꯂꯩꯃꯒ ꯆꯪꯁꯤꯜꯂꯛꯇꯨꯅ ꯁꯤꯡꯊꯥꯅꯕꯨ ꯇꯞꯅ ꯍꯧꯒꯠꯄꯤꯔꯛꯂꯤ꯫ ꯁꯤꯡꯊꯥꯅ ꯃꯃꯥꯕꯨ ꯑꯃꯨꯛ ꯌꯦꯡꯂꯗꯨꯅ, "ꯏꯃꯥ, ꯅꯆꯥꯁꯦ ꯐꯠꯇꯕꯤ ꯑꯣꯏꯔꯦ꯫ ꯏꯃꯥ ꯏꯄꯥ ꯑꯅꯤꯕꯨ ꯑꯩꯅ ꯋꯥꯍꯜꯂꯤ꯫ ꯑꯩ ꯐꯠꯇ꯭ꯔꯦ, ꯏꯃꯥ꯫" ꯃꯉꯥꯜꯂꯩꯃ ꯃꯆꯥꯕꯨ ꯆꯤꯡꯁꯤꯟꯗꯨꯅ ꯃꯊꯥꯗ ꯆꯦꯖꯦꯠ ꯀꯣꯟꯁꯤꯜꯂꯤ꯫ ꯃꯥꯁꯨ ꯀꯞꯇꯨꯅ ꯍꯥꯏꯔꯛꯂꯤ, "ꯏꯃꯥꯒꯤ ꯁꯤꯡꯊꯥ, ꯀꯅꯥꯁꯨ ꯂꯥꯟꯗꯦ, ꯀꯅꯥꯝꯇ ꯂꯥꯟꯗꯦ꯫ ꯃꯍꯧꯁꯥ ꯃꯥꯒꯤ ꯃꯆꯠꯅꯤ, ꯀꯅꯥꯅꯁꯨ ꯊꯤꯡꯕ ꯉꯝꯗ꯭ꯔꯕ꯫" ꯉꯥꯏꯍꯥꯛ ꯑꯣꯟꯁꯤꯟ ꯑꯣꯟꯁꯤꯟ ꯄꯀꯞꯇ ꯀꯞꯅꯩ꯫ ꯑꯃꯅꯁꯨ ꯊꯦꯝꯗꯦ, ꯑꯃꯅꯁꯨ ꯍꯟꯗꯦ꯫ ꯀꯞꯂꯤꯕꯗꯨ ꯑꯃꯒꯤ ꯑꯃꯒꯤ ꯋꯥꯍꯩꯅ ꯏꯅꯣꯠ ꯍꯥꯞꯅꯗꯨꯅ ꯄꯦꯟꯅ ꯀꯞꯃꯤꯟꯅꯩ꯫ ꯖꯣꯅꯥꯊꯟꯗ ꯃꯄꯥ ꯃꯆꯥꯒꯤ ꯃꯇꯧꯁꯤꯡꯗꯨꯗ ꯃꯔꯝ ꯈꯪꯗ ꯃꯥꯁꯨ ꯄꯤ ꯇꯥꯔꯕꯅꯤ, ꯌꯦꯡꯕ ꯉꯝꯗ꯫ ꯁꯣꯝꯗꯁꯨ ꯄꯣꯏꯔꯩꯍꯣꯏꯁꯨ ꯈꯨꯟꯗꯨꯗ ꯌꯧꯁꯤꯜꯂꯛꯄꯒ ꯒꯥꯔꯤꯗꯨ ꯆꯤꯡꯈꯣꯡꯗꯨꯗ ꯄꯥꯔꯛ ꯇꯧꯔꯝꯂꯒ ꯍꯥꯟꯅꯒꯨꯝ ꯆꯤꯡꯃꯥꯏꯗꯨ ꯇꯝꯅ ꯀꯥꯈꯠꯂꯛꯂꯤ꯫ ꯍꯥꯟꯅꯒꯨꯝ ꯑꯍꯣꯡꯕ ꯂꯩꯇꯦ꯫ ꯆꯪꯒꯦ ꯍꯥꯏꯕ ꯌꯥꯕ ꯀꯧꯕ ꯂꯩꯇ꯭ꯔꯕꯅꯤ꯫ ꯐꯅ ꯀꯨꯏꯅ ꯉꯥꯡꯅꯩ, ꯑꯗꯨꯕꯨ ꯌꯥꯗꯦ꯫ ꯆꯥꯔꯜꯁꯇ ꯇꯞꯊꯔꯗꯨꯅ ꯊꯣꯡ ꯉꯥꯛꯂꯤꯕ ꯃꯌꯥꯝ ꯑꯗꯨꯗ ꯇꯞꯅ ꯍꯥꯏꯔꯛꯂꯤ, "ꯑꯩꯈꯣꯏ ꯅꯈꯣꯏꯅ ꯑꯄꯥꯝꯕ ꯄꯨꯝꯕ ꯄꯤꯒꯦ ꯍꯥꯏꯔꯗꯅ ꯀꯨꯏꯔꯣꯏ, ꯉꯥꯏꯍꯥꯛꯇꯅꯤ꯫ ꯅꯈꯣꯏꯒ ꯈꯨꯟꯒꯤ ꯅꯤꯡꯊꯧꯗꯨꯒ ꯎꯅꯗ꯭ꯔꯕꯁꯨ ꯅꯈꯣꯏꯒ ꯈꯨꯟꯖꯥ ꯑꯝꯇꯪꯒ ꯎꯅꯔꯒ ꯋꯥꯔꯤ ꯁꯥꯖꯒꯦ꯫" "ꯀꯔꯤꯔꯅꯦ ꯑꯁꯨꯝ ꯍꯟꯖꯤꯟ ꯍꯟꯖꯤꯟ ꯍꯥꯏꯕꯁꯤꯕꯣ?" ꯁꯥꯎꯗꯨꯅ ꯈꯨꯝꯂꯛꯂꯤ ꯅꯨꯄꯥ ꯅꯍꯥ ꯑꯃꯅ꯫ ꯂꯥꯟꯉꯝꯁꯨ ꯆꯪꯁꯤꯟꯗꯨꯅ ꯍꯥꯏꯔꯛꯂꯤ, "ꯅꯈꯣꯏꯅ ꯋꯥ ꯄꯨꯝꯕ ꯋꯥꯔꯦꯞ ꯂꯧꯒꯅꯨ꯫ ꯑꯩꯈꯣꯏ ꯉꯥꯏꯒꯦ꯫ ꯀꯅꯥꯗꯒꯤꯅꯣ ꯅꯣꯏꯒꯤ ꯑꯌꯥꯕ ꯂꯧꯒꯗꯕ ꯃꯤꯗꯨꯗꯒꯤ ꯑꯩꯈꯣꯏꯕꯨ ꯆꯪꯕ ꯌꯥꯏ ꯅꯠꯇ꯭ꯔꯒ ꯌꯥꯗꯦ ꯍꯥꯏꯕꯗꯨꯒꯤ ꯑꯌꯥꯕꯗꯣ ꯂꯧꯔꯣ꯫" "ꯍꯟꯄꯤꯔꯣꯅꯦ, ꯀꯔꯤꯔ ꯍꯟꯖꯤꯟ ꯍꯟꯖꯤꯟ ꯁꯨꯝ ꯉꯥꯡꯕꯁꯦ?" ꯄꯣꯏꯔꯩꯁꯨ ꯍꯥꯏꯖꯤꯜꯂꯛꯂꯤ, "ꯅꯈꯣꯏꯒꯤ ꯃꯀꯣꯛ ꯑꯗꯨꯅ ꯌꯥꯗ꯭ꯔꯕꯗꯤ ꯑꯩꯈꯣꯏ ꯈꯨꯗꯛꯁꯤꯗ ꯍꯟꯈꯤꯒꯦ꯫ ꯑꯗꯨꯅ ꯆꯠꯂꯒ ꯑꯌꯥꯕ ꯑꯝꯇꯪꯗꯤ ꯂꯧꯕꯤꯔꯨꯆꯣ꯫" ꯂꯩꯔꯝꯕ ꯅꯨꯄꯥꯁꯤꯡꯗꯨ ꯑꯃꯒ ꯑꯃꯒ ꯌꯦꯡꯅꯩ꯫ ꯑꯃꯅ ꯏꯪꯒꯤꯠ ꯍꯥꯏꯐꯦꯠ ꯇꯧꯕꯗ ꯅꯨꯄꯥ ꯅꯍꯥ ꯑꯃ ꯆꯠꯈ꯭ꯔꯦ꯫ ꯁꯣꯝꯗ ꯀꯞꯅ ꯂꯥꯎꯅꯕꯒꯤ ꯃꯔꯛꯇ ꯄꯥꯎ ꯑꯗꯨ ꯄꯨꯗꯨꯅ ꯅꯨꯄꯥ ꯑꯗꯨ ꯃꯌꯥꯝ ꯂꯩꯔꯤꯕ ꯑꯗꯣꯝꯗꯨꯗ ꯆꯪꯂꯛꯂꯤ꯫ ꯖꯣꯅꯥꯊꯟ ꯅꯨꯄꯥꯗꯨꯗ ꯌꯦꯡꯂꯗꯨꯅ, "ꯀꯔꯤꯔꯥ?" ꯅꯨꯄꯥꯗꯨꯁꯨ ꯃꯀꯣꯛ ꯅꯣꯜꯂꯗꯨꯅ, "ꯏꯄꯥ ꯈꯨꯂꯥꯛꯄ, ꯅꯨꯄꯥ ꯈꯔ ꯏꯄꯥꯒ ꯎꯅꯒꯦ ꯍꯥꯏꯅ ꯑꯗꯨꯝ ꯍꯥꯏꯕꯤꯕꯅꯦ꯫ ꯑꯩꯈꯣꯏꯅ ꯌꯥꯔꯣꯏ ꯍꯥꯏꯕꯁꯨ ꯑꯗꯨꯝ ꯍꯥꯏꯗꯨꯅ ꯂꯩꯕꯅꯦ꯫ ꯍꯧꯖꯤꯛꯁꯨ ꯏꯄꯥꯒꯤ ꯑꯌꯥꯕ ꯂꯧꯕꯤꯔꯣ ꯍꯥꯏꯅ ꯂꯥꯛꯄ ꯑꯣꯏꯕꯅꯦ꯫ "ꯑꯗꯨ ꯏꯄꯥ, ꯈꯨꯂꯥꯛꯄꯅ ꯀꯔꯤ ꯍꯥꯏꯒꯦꯔꯥ ꯍꯪꯒꯦ ꯂꯥꯛꯄꯅꯤ꯫" ꯅꯨꯄꯥꯗꯨꯒꯤ ꯋꯥꯗꯨꯗ ꯀꯞꯂꯝꯕ ꯀꯩꯗꯧꯕ ꯄꯨꯝꯅꯃꯛꯇꯣ ꯇꯨꯃꯤꯟ ꯂꯩꯈ꯭ꯔꯦ꯫ ꯖꯣꯅꯥꯊꯟꯁꯨ ꯋꯥꯍꯪꯗꯨ ꯃꯈꯥ ꯆꯠꯊꯔꯗꯨꯅ, "ꯀꯔꯤ ꯇꯧꯕ ꯂꯥꯛꯄ ꯑꯣꯏꯕꯅꯣꯅꯦ ꯃꯈꯣꯏꯅ?" ꯅꯨꯄꯥꯗꯨꯁꯨ ꯄꯥꯎꯈꯨꯝ ꯄꯤꯔꯛꯂꯦ, ꯉꯁꯥꯏ ꯄꯣꯏꯔꯦꯡꯈꯣꯏꯅ ꯍꯥꯏꯕ ꯑꯈꯪꯕ ꯈꯔ꯫ "ꯃꯈꯣꯏꯒꯤ ꯃꯆꯥꯅꯨꯄꯥ ꯑꯃ ꯃꯥꯡꯈꯤꯕꯒꯤ ꯊꯤꯕ ꯂꯥꯛꯄꯅꯦ ꯍꯥꯏꯕꯤꯕꯅꯦ꯫ ꯑꯗꯣ ꯑꯩꯈꯣꯏꯅ ꯂꯩꯇꯦ ꯍꯥꯏꯅ ꯍꯥꯏꯕꯗ ꯑꯝꯇꯪ ꯆꯪꯗꯨꯅ ꯌꯦꯡꯒꯦ ꯍꯥꯏꯗꯨꯅ ꯍꯟꯖꯤꯟ ꯍꯟꯖꯤꯟ ꯁꯨꯝ ꯍꯥꯏꯕꯤꯕꯅꯦ꯫" ꯃꯥꯒꯤ ꯋꯥꯗꯨꯗ ꯕ꯭ꯔꯦꯗꯦꯟ ꯐꯠ ꯆꯪꯁꯤꯟꯗꯨꯅ ꯍꯪꯂꯛꯂꯤ, "ꯃꯣꯏ ꯀꯥꯏꯗ ꯂꯩꯍꯧꯒꯦ?" ꯅꯨꯄꯥꯗꯣ ꯇꯤꯉꯛ ꯇꯤꯉꯛ ꯕ꯭ꯔꯦꯗꯦꯟꯗ ꯌꯦꯡꯗꯨꯅ ꯍꯪꯂꯛꯂꯤ, "ꯀꯔꯤꯒꯤꯔꯥ ꯅꯪꯅ ꯑꯗꯨ ꯍꯪꯕꯗꯤ?" ꯕ꯭ꯔꯦꯗꯦꯟ ꯅꯨꯄꯥꯗꯨꯒꯤ ꯂꯪꯆꯨꯝꯗꯨꯗ ꯄꯥꯏꯗꯨꯅ ꯈꯪꯂꯥꯎ ꯂꯥꯎꯈꯠꯂꯤ, "ꯀꯥꯏꯗ ꯂꯩꯍꯧꯒꯦ ꯍꯥꯏꯕꯅꯤ?" ꯅꯨꯄꯥꯗꯣ ꯀꯤꯕꯣꯏ ꯀꯔꯤꯕꯣꯏ ꯃꯔꯩꯗꯨ ꯇꯠꯂꯤ ꯇꯠꯂꯤ ꯇꯧꯔꯗꯨꯅ, "ꯈꯨꯟꯊꯣꯡꯗ꯫" ꯕ꯭ꯔꯦꯗꯦꯟ ꯃꯊꯣꯡ ꯈꯪꯗ ꯆꯦꯟꯅꯤ ꯍꯥꯏꯅ ꯇꯧꯕꯗꯨ ꯉꯁꯥꯏ ꯃꯈꯩ ꯇꯨꯃꯤꯟ ꯂꯩꯔꯝꯕ ꯄꯨꯟꯁꯤꯕꯅ ꯃꯥꯒꯤ ꯄꯥꯝꯕꯣꯝꯗꯨꯗ ꯐꯥꯔꯛꯂꯤ꯫ ꯕ꯭ꯔꯦꯗꯦꯟ ꯃꯃꯥꯏ ꯂꯩꯊꯣꯛꯇꯨꯅ ꯄꯨꯟꯁꯤꯕꯗ ꯌꯦꯡꯂꯛꯂꯤ꯫ ꯎꯅꯤꯡꯕꯒꯤ ꯈꯧꯔꯥꯡꯂꯕ ꯃꯤꯠ ꯑꯅꯤꯗꯨ ꯏꯉꯥꯡ ꯉꯥꯡꯅ ꯏꯔꯥ ꯊꯥꯡꯂꯤ꯫ "ꯃꯆꯥ ꯏꯕꯦꯝꯃꯕꯨ ꯊꯝꯃꯝꯗꯨꯅ ꯆꯠꯄꯗꯤ ꯌꯥꯔꯣꯏ꯫" ꯕ꯭ꯔꯦꯗꯦꯟ ꯄꯨꯟꯁꯤꯕꯒꯤ ꯃꯈꯨꯠꯇꯨꯗ ꯍꯥꯏꯐꯦꯠ ꯌꯦꯡꯉꯤ꯫ ꯑꯗꯨꯒ ꯂꯦꯡꯆꯨꯝꯅ ꯈꯖꯤꯛ ꯂꯦꯡꯂꯗꯨꯅ ꯃꯥꯒꯤ ꯄꯥꯝꯕꯣꯝꯗ ꯂꯧꯊꯣꯛꯂꯤ꯫ ꯂꯩꯔꯤꯕ ꯃꯌꯥꯝꯗꯨ ꯇꯤꯉꯛ ꯇꯤꯉꯛ ꯕ꯭ꯔꯦꯗꯦꯟꯕꯨ ꯌꯦꯡꯂꯤ꯫ ꯁꯤꯡꯊꯥꯅꯨꯁꯨ ꯉꯛꯅ ꯕ꯭ꯔꯦꯗꯦꯟꯒꯤ ꯃꯇꯧꯕꯨ ꯌꯦꯡꯂꯤ꯫ ꯕ꯭ꯔꯦꯗꯦꯟ ꯁꯤꯡꯊꯥꯅꯨꯗ ꯌꯦꯡꯂꯛꯂꯤ꯫ ꯄꯥꯈꯠꯄ, ꯃꯤꯔꯥꯏꯔꯝꯂꯗ꯭ꯔꯥ ꯍꯥꯏꯅ ꯋꯥꯖꯕꯒꯤ ꯃꯤꯠꯌꯦꯡ ꯑꯃꯅ ꯃꯥꯕꯨ ꯌꯦꯡꯂꯤꯕꯗꯨ ꯎꯕꯗ ꯈꯣꯡꯗꯨ ꯇꯨꯃꯤꯟ ꯂꯦꯞꯄ ꯉꯝꯗꯗꯨꯅ ꯃꯅꯥꯛ ꯇꯝꯅ ꯊꯥꯡꯖꯤꯜꯂꯤ꯫ ꯇꯞꯅ ꯆꯪꯁꯤꯜꯂꯛꯇꯨꯅ ꯁꯤꯡꯊꯥꯅꯨꯒꯤ ꯈꯨꯗꯥꯡꯗꯨ ꯄꯥꯏꯔꯛꯂꯤ꯫ ꯃꯨꯟꯅ ꯁꯦꯀꯦꯟ ꯈꯔ ꯌꯦꯡꯂꯤ ꯁꯤꯡꯊꯥꯒꯤ ꯃꯤꯠꯇ꯫ ꯇꯞꯅ ꯂꯩꯊꯣꯔꯛꯇꯨꯅ ꯋꯥꯡꯒꯝ ꯑꯃꯗꯤ ꯃꯉꯥꯂꯩꯃ ꯑꯅꯤꯗ ꯑꯣꯟꯁꯤꯜꯂꯛꯇꯨꯅ, "ꯏꯄꯥ, ꯏꯄꯥ ꯏꯃꯥ ꯑꯅꯤꯗꯒꯤ ꯅꯈꯣꯏꯒꯤ ꯐꯤꯖꯤꯒꯤ ꯃꯅꯤ ꯑꯣꯏꯔꯤꯕ ꯃꯆꯥ ꯏꯕꯦꯝꯃꯕꯨ ꯑꯩꯒꯤ ꯏꯐꯝꯗ ꯁꯦꯟꯅꯕꯤꯌꯨ꯫ ꯄꯨꯟꯁꯤ ꯆꯨꯞꯄ ꯃꯥꯕꯨ ꯅꯨꯡꯁꯤꯗꯨꯅ ꯂꯩꯖꯒꯦ꯫ ꯄꯨꯟꯁꯤꯗ ꯃꯥꯒ ꯊꯦꯡꯅꯔꯨꯕ ꯑꯍꯦꯟꯕ ꯑꯅꯧꯕ ꯃꯍꯥꯎ ꯀꯌꯥ ꯐꯪꯕꯅꯤ꯫ ꯃꯥꯅ ꯄꯤꯕꯤꯔꯤꯕ ꯃꯍꯥꯎ ꯃꯌꯥꯝ ꯑꯁꯤꯅ ꯑꯩꯒꯤ ꯃꯨꯠꯂꯨꯗꯧꯔꯕ ꯄꯨꯟꯁꯤꯒꯤ ꯃꯌꯣꯜꯕꯨ ꯑꯃꯨꯛ ꯅꯧꯅ ꯌꯦꯡꯅꯤꯡꯍꯜꯍꯟꯕꯅꯤ꯫ ꯑꯗꯨꯅ ꯑꯩꯒꯤ ꯅꯧꯅ ꯃꯌꯣꯜ ꯆꯣꯡꯈꯠꯂꯛꯂꯤꯕ ꯄꯨꯟꯁꯤꯒꯤ ꯆꯥꯔ ꯑꯁꯤꯕꯨ ꯄꯨꯕꯤꯈꯤꯅꯨ꯫ ꯏꯐꯝꯗ ꯁꯤꯟꯅꯕꯤꯔꯝꯃꯨ ꯍꯥꯏꯅ ꯏꯄꯥ ꯏꯃꯥ ꯑꯅꯤꯗꯒꯤ ꯑꯌꯥꯕ ꯂꯧꯖꯔꯤ꯫" ꯑꯁꯤ ꯍꯥꯏꯗꯨꯅ ꯕ꯭ꯔꯦꯗꯦꯟ ꯃꯈꯨꯠ ꯅꯥꯝꯃꯅ ꯁꯤꯡꯊꯥꯅꯨꯒꯤ ꯈꯨꯠ ꯄꯥꯏꯔꯒ ꯃꯈꯨꯠ ꯑꯃꯅ ꯋꯥꯡꯉꯝ ꯑꯃꯗꯤ ꯃꯉꯥꯂꯩꯃ ꯑꯅꯤꯒꯤ ꯈꯣꯡ ꯁꯣꯛꯇꯨꯅ ꯈꯨꯔꯨꯝꯂꯛꯂꯤ꯫ ꯋꯥꯡꯉꯝ ꯆꯤꯝꯕꯥꯜꯗꯨ ꯆꯤꯡꯗꯨꯅ ꯈꯖꯤꯛ ꯅꯣꯛꯂꯛꯏ꯫ ꯑꯄꯦꯟꯕ ꯐꯥꯎꯕꯒꯤ ꯃꯤꯅꯣꯛ ꯑꯃ꯫ ꯇꯞꯅ ꯅꯥꯟꯊꯔꯛꯇꯨꯅ ꯕ꯭ꯔꯦꯗꯦꯟꯕꯨ ꯂꯦꯡꯖꯨꯝ ꯄꯥꯏꯗꯨꯅ ꯍꯧꯒꯠꯄꯤꯔꯛꯂꯤ꯫ ꯇꯞꯅ ꯍꯥꯏꯔꯛꯂꯤ ꯋꯥꯡꯉꯝꯗꯣ, ꯅꯈꯣꯏꯕꯨ ꯌꯥꯏꯐ ꯃꯥꯡꯒꯣꯜ ꯄꯤꯒꯦ ꯍꯥꯏꯅ ꯂꯥꯛꯂꯤꯕꯅꯤ꯫ ꯏꯄꯥꯅ ꯅꯈꯣꯏꯗ ꯁꯣꯏꯈꯤꯕ ꯄꯨꯝꯕ ꯀꯥꯎꯊꯣꯛꯎ꯫" "ꯏꯄꯥ ꯏꯕꯨꯡꯉꯣ, ꯑꯗꯨꯝꯅ ꯍꯥꯏꯕꯤꯒꯅꯨ꯫ ꯑꯩꯈꯣꯏꯅ ꯂꯥꯟꯕꯅꯤ꯫" ꯃꯉꯥꯂꯩꯃꯁꯨ ꯇꯞꯅ ꯍꯥꯏꯔꯛꯂꯤ, ꯄꯤꯔꯥꯡ ꯊꯪꯕ ꯃꯤꯠ ꯑꯅꯤꯅ ꯃꯆꯥ ꯑꯃꯗꯤ ꯕ꯭ꯔꯦꯗꯟꯗ ꯌꯦꯡꯂꯗꯨꯅ, "ꯅꯨꯡꯉꯥꯏ ꯌꯥꯏꯐꯅ ꯄꯥꯜꯂꯨ꯫ ꯀꯅꯥꯁꯨ ꯂꯥꯟꯗꯦ, ꯅꯈꯣꯏꯁꯨ ꯂꯥꯟꯗꯦ꯫ ꯃꯍꯧꯁꯥꯅꯤ, ꯄꯥꯈꯪ ꯂꯩꯁꯥꯅꯤꯕꯨ ꯅꯛꯅꯔꯕ ꯑꯗꯨꯃꯛ ꯅꯛꯁꯤꯟꯅꯈꯤꯕ ꯍꯧꯅꯁꯥꯅꯤ꯫ ꯑꯩꯈꯣꯏꯁꯨ ꯏꯆꯥꯕꯨ ꯂꯥꯞꯅ ꯇꯥꯝꯅ ꯊꯝꯅꯤꯡꯗꯕꯒꯤ ꯅꯈꯣꯏꯒꯤ ꯃꯔꯤꯗꯨꯕꯨ ꯊꯤꯡꯅꯤꯡꯂꯨꯕ ꯈꯛꯅꯤ꯫ ꯃꯁꯤꯗ ꯀꯅꯥꯝꯇꯒꯤ ꯃꯔꯥꯜ ꯂꯩꯇꯦ꯫ ꯄꯨꯝꯅꯃꯛ ꯈꯟꯐꯝ ꯊꯣꯛꯄ ꯋꯥꯈꯜ ꯉꯥꯛꯇꯅꯤ꯫" ꯑꯁꯨꯝꯅ ꯉꯥꯡꯅꯔꯤꯉꯩ ꯉꯁꯥꯏ ꯃꯈꯩ ꯀꯔꯤꯁꯨ ꯌꯥꯎꯗꯕꯅ ꯀꯩꯝ ꯈꯪꯗꯕ ꯊꯣꯡꯉꯥꯛꯄꯗꯣ ꯃꯊꯧ ꯑꯃ ꯑꯣꯏꯅ ꯍꯥꯏꯔꯛꯂꯤ, "ꯏꯄꯥ ꯈꯨꯂꯥꯛꯄ, ꯀꯔꯤ ꯍꯥꯏꯅ ꯍꯥꯏꯈ꯭ꯔꯣꯔꯥ ꯃꯈꯣꯏꯗ?" ꯕ꯭ꯔꯦꯗꯟꯅ ꯐꯠ ꯑꯣꯟꯊꯣꯔꯛꯏ, ꯑꯗꯨꯒ ꯍꯥꯏꯔꯛꯂꯤ, "ꯄꯨꯟꯅ ꯆꯠꯁꯤ꯫" ꯁꯣꯝꯗ ꯃꯉꯛ ꯊꯥꯡꯒꯠ ꯊꯥꯡꯒꯠ ꯆꯠꯈ꯭ꯔꯤꯕ ꯑꯗꯨꯅ ꯀꯔꯤ ꯄꯥꯎꯈꯨꯝ ꯄꯨꯔꯛꯄ ꯍꯥꯏꯗꯨꯅ ꯂꯥꯡꯇꯛꯅꯅ ꯋꯥꯅ ꯉꯥꯏꯅꯔꯤ꯫ ꯐꯅ ꯀꯨꯏꯅ ꯂꯩꯔꯕ ꯃꯇꯨꯡ ꯉꯁꯥꯏ ꯆꯠꯈꯤꯕ ꯅꯨꯄꯥꯗꯨꯅ ꯃꯥꯡ ꯊꯥꯗꯨꯅ ꯃꯈꯣꯏ ꯃꯌꯥꯝ ꯃꯔꯤ ꯃꯔꯤ ꯂꯥꯛꯄꯗꯨ ꯎꯕꯗ ꯑꯋꯥꯕ ꯄꯨꯝꯕ ꯀꯣꯛꯄꯒꯨꯝ ꯃꯁꯥꯁꯤꯡꯗꯣ ꯈꯪꯇꯦꯛ ꯇꯦꯛꯈꯠꯄꯒꯨꯝ ꯇꯧꯔꯤ꯫ ꯋꯥꯉꯝꯒꯤ ꯃꯅꯤꯡꯗ ꯂꯥꯛꯄꯅ ꯕ꯭ꯔꯦꯗꯦꯟꯗꯨ ꯍꯦꯛ ꯌꯦꯡꯕꯗ ꯎꯗꯦ꯫ ꯑꯁꯨꯝ ꯅꯛꯁꯤꯜꯂꯛꯂꯒ ꯕ꯭ꯔꯦꯗꯦꯟꯅ ꯋꯥꯉꯝꯒꯤ ꯃꯥꯡ ꯊꯥꯗꯨꯅ ꯁꯤꯡꯊꯥꯅꯕ ꯃꯈꯨꯠ ꯁꯝꯗꯨꯅ ꯂꯥꯛꯄꯗꯨ ꯎꯕꯗ ꯄꯣꯏꯔꯩꯍꯣꯏ ꯑꯉꯛꯄ ꯁꯛꯐꯝꯒ ꯂꯣꯏꯅꯅ ꯉꯛ ꯌꯦꯡꯂꯛꯂꯤ꯫ ꯁꯤꯡꯊꯥꯅꯨ ꯕ꯭ꯔꯦꯗꯦꯟꯅ ꯆꯦꯠꯅ ꯄꯥꯏꯔꯤꯕ ꯃꯈꯨꯠꯇꯣ ꯇꯞꯅ ꯁꯠꯇꯣꯛꯂꯤ꯫ ꯕ꯭ꯔꯦꯗꯦꯟ ꯈꯪꯆꯦꯟ ꯆꯦꯟꯁꯤꯜꯂꯛꯇꯨꯅ ꯃꯌꯥꯝꯗꯒꯤ ꯃꯥꯡ ꯊꯥꯅ ꯂꯦꯞꯂꯤꯕ ꯄꯣꯏꯔꯩꯕꯨ ꯀꯣꯟꯗꯨꯅ ꯑꯉꯥꯡ ꯃꯆꯥꯒꯨꯝ ꯃꯈꯣꯜ ꯊꯣꯛꯅ ꯃꯄꯨꯒꯤ ꯃꯊꯥꯗ ꯀꯞꯊꯣꯔꯛꯂꯤ꯫ ꯃꯄꯨꯕꯨ ꯑꯃꯨꯛ ꯊꯥꯗꯣꯛꯂꯒ ꯃꯄꯥ, ꯃꯈꯨꯔꯥ ꯑꯃꯗꯤ ꯃꯌꯥꯝꯕꯕꯨ ꯑꯃꯨꯛ ꯃꯊꯪ ꯃꯊꯪ ꯀꯣꯟꯗꯨꯅ ꯍꯤꯛ ꯍꯤꯛ ꯇꯧꯗꯨꯅ ꯀꯞꯂꯛꯂꯤ꯫ ꯋꯥꯗꯤ ꯉꯥꯡꯅꯗ꯭ꯔꯤ ꯃꯌꯥꯝꯗꯣ, ꯍꯥꯏꯅꯤꯡꯉꯥꯏ ꯋꯥ ꯑꯝꯇ ꯊꯣꯔꯛꯇ꯭ꯔꯤ ꯆꯤꯝꯕꯥꯜꯁꯤꯡ ꯑꯗꯨꯗꯒꯤ꯫ ꯎꯒꯅꯤ ꯍꯥꯏꯕꯒꯤ ꯊꯥꯖꯕ ꯂꯩꯔꯨꯗ꯭ꯔꯕ ꯕ꯭ꯔꯦꯗꯦꯟꯅ ꯉꯁꯤ ꯑꯃꯨꯛ ꯃꯤꯠꯃꯥꯡꯁꯤꯗ ꯂꯦꯞꯂꯕ ꯑꯗꯨꯅ ꯄꯨꯝꯅꯃꯛꯀꯤ ꯄꯥꯎꯈꯨꯝ ꯑꯣꯏꯔꯦ, ꯍꯪꯅꯤꯡꯕ ꯋꯥꯍꯪ ꯂꯩꯇ꯭ꯔꯤ꯫ ꯉꯥꯏꯍꯥꯛꯇꯨ ꯅꯨꯄꯥ ꯑꯣꯏꯕꯁꯤꯡꯒꯤ ꯃꯤꯀꯞꯈꯣꯜꯒꯤ ꯈꯣꯟꯖꯦꯜꯅ ꯃꯤꯀꯨꯞ ꯈꯔꯗꯨ ꯅꯤꯜꯂꯤ꯫ ꯀꯞꯄꯗꯨ ꯇꯞꯅ ꯐꯥꯊꯅꯔꯕ ꯃꯇꯨꯡ ꯌꯨꯝ ꯑꯃꯗ ꯂꯥꯛꯇꯨꯅ ꯋꯥꯉꯝ, ꯄꯣꯏꯔꯩ, ꯃꯅꯤ, ꯂꯪꯉꯝ ꯑꯃꯗꯤ ꯖꯣꯅꯥꯊꯟ ꯃꯈꯣꯏ ꯄꯨꯟꯅ ꯐꯝꯗꯨꯅ ꯋꯥꯔꯤ ꯁꯥꯅꯩ꯫ ꯍꯤ ꯍꯣꯟꯕ ꯅꯨꯄꯥ ꯃꯔꯤꯗꯨꯁꯨ ꯋꯥꯉꯝꯒꯤ ꯃꯅꯥꯛꯇ ꯂꯩ꯫ ꯑꯇꯩꯁꯤꯡꯗꯨꯁꯨ ꯑꯃꯒ ꯑꯃꯒ ꯑꯣꯟꯁꯤꯟꯅꯗꯨꯅ ꯃꯌꯥꯝꯗꯨ ꯁꯛꯈꯪ ꯃꯥꯏꯈꯪꯅꯩ꯫ ꯍꯧꯖꯤꯛꯇ ꯀꯞꯂꯝꯕ ꯃꯌꯥꯝꯗꯣ ꯅꯣꯛꯃꯤ ꯅꯣꯛꯃꯤꯕ ꯃꯥꯏꯊꯣꯡꯅ ꯃꯍꯨꯠ ꯁꯤꯜꯂꯛꯂꯤ꯫ ꯆꯥꯔꯜꯁꯅ, "ꯑꯩꯒꯤ ꯃꯤꯡ ꯆꯥꯔꯜꯁ, ꯅꯣꯏꯒꯤꯗꯤ? ꯅꯣꯏꯒꯤꯁꯨ ꯍꯥꯏꯔꯣ, ꯁꯛ ꯈꯪꯅꯅꯕ꯫" "ꯑꯩꯒꯤꯅ ꯄꯨꯟꯁꯤꯕ, ꯃꯥꯅ ꯑꯩꯒꯤ ꯂꯣꯏꯅꯕꯤ ꯆꯤꯡꯂꯩꯃ꯫" ꯑꯗꯨꯒ ꯃꯥꯅ ꯑꯩꯒꯤ ꯏꯆꯟꯅꯨꯄꯤ ꯄꯤꯌꯥꯏꯅꯨ꯫ ꯆꯥꯎꯕꯅ ꯑꯩꯒꯤꯅ ꯆꯥꯎꯕ꯫ ꯁꯤꯡꯊꯥꯅꯨꯅ ꯑꯩꯒꯤꯅ ꯁꯤꯡꯊꯥꯅꯨ ꯀꯧꯏ ꯏꯄꯨ꯫" ꯋꯥꯗꯣ ꯍꯥꯏꯕ ꯂꯣꯏꯗ꯭ꯔꯤꯉꯩ ꯕ꯭ꯔꯦꯗꯦꯟꯅ ꯃꯔꯛ ꯄꯠ ꯊꯠꯂꯗꯨꯅ, "ꯀꯥꯏꯗ ꯏꯕꯨꯡꯅꯣ? ꯏꯕꯨꯡ ꯏꯕꯨꯡꯉꯦ, ꯏꯕꯨꯡꯅ ꯉꯥꯎꯔꯕ ꯀꯩꯅꯣꯝ ꯇꯧꯔꯦ꯫ ꯏꯇꯩ ꯍꯥꯏꯗꯨꯅꯤ ꯃꯉꯣꯟꯗꯗꯤ꯫ ꯃꯤ ꯑꯩꯈꯣꯏ ꯇꯥꯝꯆꯧꯗꯕꯨ ꯏꯕꯨꯡ ꯀꯧꯔꯗꯤ ꯐꯔꯛ ꯌꯥꯝ ꯊꯤ ꯇꯥꯗ꯭ꯔꯣ?" ꯃꯥꯒꯤ ꯋꯥꯗꯨꯗ ꯃꯌꯥꯝꯗꯨ ꯋꯥ ꯋꯥ ꯅꯣꯛꯂꯤ꯫ ꯁꯤꯡꯊꯥꯅꯨꯗꯤ ꯕ꯭ꯔꯦꯗꯦꯟꯅ ꯃꯌꯥꯝ ꯃꯥꯡꯗ ꯑꯗꯨꯝ ꯍꯦꯛ ꯍꯥꯏꯔꯛꯄꯗꯨꯗ ꯏꯀꯥꯏꯔꯗꯨꯅ ꯃꯃꯥꯏ ꯅꯣꯟꯊꯗꯨꯅ ꯈꯖꯥꯏ ꯑꯅꯤ ꯉꯥꯡꯁꯤꯟꯅ ꯏꯀꯥꯏꯕꯗꯨ ꯈꯥꯡꯂꯤ꯫ ꯆꯥꯔꯜꯁ ꯃꯅꯥꯎꯒꯤ ꯋꯥꯗꯨꯗ ꯅꯣꯛꯅꯤꯡꯕ ꯈꯥꯡꯒꯠꯂꯗꯨꯅ ꯍꯥꯏꯔꯛꯂꯤ, "ꯏꯆꯟꯅ ꯀꯧꯅꯤꯡꯕ ꯑꯗꯨꯝ ꯀꯧꯗ꯫" ꯁꯤꯡꯊꯥꯅꯨꯗꯤ ꯈꯨꯝꯂꯛꯇꯦ, ꯇꯨꯃꯤꯟ ꯃꯃꯥꯏ ꯅꯣꯟꯊꯗꯨꯅ ꯂꯩ꯫ ꯆꯤꯡꯂꯩꯃ ꯃꯥꯒꯤ ꯃꯔꯨꯞꯀꯤ ꯃꯇꯧꯗꯨ ꯈꯪꯂꯗꯨꯅ ꯇꯞꯅ ꯆꯪꯁꯤꯜꯂꯛꯇꯨꯅ ꯍꯥꯏꯔꯛꯂꯤ, "ꯀꯩꯒꯤ ꯏꯀꯥꯏꯔꯤꯅꯣ? ꯏꯀꯥꯏꯅꯨꯁꯦ꯫" ꯕ꯭ꯔꯦꯗꯦꯟꯁꯨ ꯑꯃꯨꯛ ꯍꯥꯏꯖꯤꯜꯂꯛꯂꯤ, "ꯏꯃꯨꯡ ꯃꯅꯨꯡ ꯑꯩꯈꯣꯏ ꯃꯁꯦꯟ ꯏꯀꯥꯏꯅꯔꯗꯤ ꯑꯝꯇ ꯌꯥꯔꯣꯏ꯫" ꯁꯤꯡꯊꯥꯅꯨꯗꯨ ꯇꯧꯐꯝ ꯈꯪꯗ ꯆꯤꯡꯂꯩꯃꯒꯤ ꯃꯈꯨꯠꯇꯨ ꯂꯥꯝꯗꯨꯅ ꯀꯟꯅ ꯄꯥꯏꯁꯤꯜꯂꯛꯂꯤ꯫ ꯆꯤꯡꯂꯩꯃꯗꯨ ꯅꯣꯛꯂꯗꯨꯅ, "ꯂꯥꯛꯑꯣꯁꯦ, ꯃꯄꯥꯟ ꯊꯣꯛꯑꯣꯁꯦ꯫ ꯏꯕꯨꯡ, ꯑꯩꯈꯣꯏ ꯃꯄꯥꯟ ꯊꯣꯛꯑꯒꯦ꯫ ꯏꯕꯨꯡꯈꯣꯏ ꯂꯩꯔꯝꯃꯨꯀꯣ꯫" ꯄꯨꯟꯁꯤꯕꯅ ꯈꯨꯝꯒꯦ ꯍꯥꯏꯅ ꯃꯌꯥ ꯀꯥꯒꯦ ꯇꯧꯕꯒ ꯕ꯭ꯔꯦꯗꯦꯟꯅ, "ꯂꯝꯕꯤ ꯈꯪꯉꯣꯏ, ꯑꯩꯒ ꯆꯠꯁꯤ ꯂꯥꯎ꯫" ꯑꯁꯤ ꯍꯥꯏꯗꯨꯅ ꯃꯥꯡ ꯊꯥꯗꯨꯅ ꯆꯠꯈ꯭ꯔꯦ꯫ ꯆꯤꯡꯂꯩꯃꯗꯨ ꯅꯣꯛꯃꯤ ꯅꯣꯛꯃꯤ ꯄꯨꯟꯁꯤꯕꯗ ꯌꯦꯡꯂꯝꯂꯒ ꯃꯥꯁꯨ ꯁꯤꯡꯊꯥꯅꯨꯕꯨ ꯆꯤꯡꯕꯣꯏ ꯀꯩꯕꯣꯏ ꯇꯧꯗꯨꯅ ꯊꯣꯛꯈ꯭ꯔꯦ꯫ ꯂꯩꯍꯧꯔꯤꯕ ꯃꯌꯥꯝꯗꯣ ꯄꯨꯟꯅ ꯋꯥꯉꯝ ꯍꯣꯏꯅ ꯂꯩꯔꯤꯕ ꯑꯗꯣꯝꯗꯨꯗ ꯆꯪꯉꯛꯇꯨꯅ ꯁꯥꯟꯅꯔꯤꯕ ꯋꯥꯔꯤꯗꯨ ꯌꯥꯎꯁꯤꯜꯂꯤ꯫ ꯀꯔꯝꯅ ꯕ꯭ꯔꯦꯗꯦꯟꯅ ꯂꯣꯛꯅꯨꯡ ꯈꯨꯟꯗ ꯂꯥꯛꯈꯤꯕ, ꯃꯌꯥꯝꯅ ꯀꯝꯗꯧꯅ ꯊꯦꯡꯅꯔꯛꯄ, ꯃꯇꯧ ꯀꯔꯝ ꯇꯧꯅ ꯊꯥ ꯑꯃ ꯍꯦꯟꯕꯗꯨ ꯂꯣꯛꯅꯨꯡ ꯈꯨꯟꯗ ꯂꯩꯔꯛꯄ ꯑꯁꯤꯅꯆꯤꯡꯕ ꯀꯌꯥ ꯑꯁꯤꯅ ꯋꯥꯉꯝ, ꯃꯉꯥꯂꯩꯃ, ꯄꯨꯟꯁꯤꯕ ꯑꯃꯗꯤ ꯆꯥꯎꯕꯅ ꯂꯤꯗꯨꯅ ꯈꯪꯍꯜꯂꯤ꯫ ꯑꯃꯅ ꯈꯪꯉꯒ ꯑꯃꯅꯗꯤ ꯈꯪꯗꯕ ꯃꯌꯥꯝ ꯑꯃ ꯃꯈꯣꯏ ꯃꯁꯦꯜ ꯂꯤꯅꯔꯛꯄ ꯋꯥꯔꯤꯗꯨꯅ ꯄꯨꯝꯅꯃꯛ ꯒ꯭ꯌꯥꯟ ꯇꯥꯍꯜꯂꯤ꯫ ꯍꯧꯖꯤꯛ ꯂꯩꯔꯤꯕ ꯆꯤꯡꯒꯤ ꯈꯨꯟ ꯑꯁꯤꯗ ꯑꯔꯣꯟꯕ ꯁꯅꯥꯒꯤ ꯀꯔꯕꯥꯔ ꯑꯃ ꯇꯧꯕꯅ ꯃꯐꯝ ꯑꯁꯤꯗ ꯑꯇꯣꯞꯄ ꯃꯁꯛ ꯈꯪꯗꯕ ꯀꯅꯥꯝꯇ ꯆꯪꯍꯟꯗꯕꯅꯤ꯫ ꯕ꯭ꯔꯦꯗꯦꯟ ꯁꯤꯡꯊꯥꯅꯨ ꯑꯅꯤꯅ ꯃꯐꯝ ꯑꯁꯤꯗ ꯀꯔꯝꯅ ꯂꯥꯛꯄ, ꯀꯔꯝꯅ ꯆꯠꯅꯕ ꯁꯤꯜꯂꯝꯕ ꯑꯁꯤꯅꯆꯤꯡꯕ ꯀꯌꯥ ꯑꯁꯤꯅ ꯖꯣꯅꯥꯊꯟꯅ ꯂꯤꯗꯨꯅ ꯈꯪꯍꯜꯂꯤ꯫ ꯄꯣꯏꯔꯩ ꯑꯃꯗꯤ ꯃꯅꯤꯁꯨ ꯃꯈꯣꯏꯒꯤ ꯑꯣꯏꯕ ꯃꯇꯝ ꯈꯔ ꯑꯁꯤꯗ ꯃꯆꯥ ꯃꯁꯨ ꯀꯥꯏꯅꯕꯒꯤ ꯂꯥꯡꯂꯤꯕ ꯃꯩꯁꯥꯁꯤꯡꯒꯤ ꯃꯔꯝꯗ ꯂꯤꯗꯨꯅ ꯃꯌꯥꯝꯗ ꯇꯥꯍꯜꯂꯤ꯫ ꯄꯨꯝꯅꯃꯛ ꯊꯦꯡꯅꯔꯦ, ꯄꯨꯝꯅꯃꯛ ꯋꯥꯈꯜ ꯇꯥꯃꯤꯟꯅꯔꯦ ꯃꯌꯥꯝꯗꯣ꯫ ꯍꯔꯥꯎ ꯍꯔꯥꯎ ꯃꯔꯨꯞ ꯃꯄꯥꯡ ꯃꯆꯤꯟ ꯃꯅꯥꯎꯒꯨꯝ ꯃꯤꯀꯨꯞꯇꯨꯗꯩ ꯂꯣꯏꯅꯈ꯭ꯔꯦ꯫ ꯄꯣꯏꯔꯩꯍꯣꯏꯅꯁꯨ ꯈꯨꯟ ꯑꯅꯤ ꯑꯁꯤꯗ ꯊꯦꯡꯅꯔꯤꯕ ꯑꯋꯥꯕ ꯀꯌꯥ ꯑꯁꯤꯕꯨ ꯃꯔꯤ ꯂꯩꯅꯕꯁꯤꯡꯗ ꯍꯥꯏꯗꯨꯅ ꯅꯤꯡꯊꯤꯅ ꯌꯦꯡꯁꯤꯟꯕꯤꯅꯕ ꯍꯥꯏꯖꯒꯦ ꯍꯥꯏꯅ ꯊꯥꯖꯕ ꯄꯤꯔꯤ꯫ ꯃꯁꯤꯅ ꯃꯁꯨꯕꯨ ꯀꯟꯕꯤꯗꯨꯅ ꯃꯐꯝꯗ ꯁꯤꯟꯅꯕꯒꯤ ꯈꯨꯗꯣꯜ ꯑꯣꯏꯅ ꯇꯧꯔꯒꯦ ꯍꯥꯏꯗꯨꯅ ꯊꯦꯡꯖꯤꯜꯂꯛꯇ꯭ꯔꯤꯉꯩ ꯆꯠꯅꯕ ꯇꯧꯒꯦ, ꯏꯝꯐꯥꯜ ꯌꯧꯒꯗꯕꯅꯤ ꯍꯥꯏꯗꯨꯅ ꯉꯔꯥꯡ ꯕ꯭ꯂꯣꯀꯦꯠ ꯇꯧꯈꯤꯕꯒꯤ ꯃꯅꯤꯜ ꯈꯔꯒ ꯂꯩꯕꯅꯤ ꯍꯥꯏꯗꯨꯅ ꯃꯝꯂꯒ ꯍꯟꯕ ꯅꯨꯡꯉꯥꯏꯇꯦ ꯍꯥꯏꯕꯒꯤ ꯍꯟꯅꯅꯕ ꯍꯥꯏꯅꯔꯛꯂꯦ꯫ ꯑꯗꯨꯗꯤ ꯑꯩꯈꯣꯏꯁꯨ ꯍꯟꯅꯕ ꯇꯧꯔꯒꯦ꯫ ꯆꯥꯎꯕ, ꯑꯉꯥꯡꯁꯤꯡꯗꯨꯕꯨ ꯀꯗꯣꯝꯗ ꯆꯠꯈ꯭ꯔꯕꯒꯦ? ꯄꯨꯄꯨ, ꯑꯁꯣꯝ ꯅꯥꯀꯟꯗ ꯃꯈꯣꯏ ꯑꯍꯨꯝ ꯊꯣꯛꯈꯤꯕꯅꯤ꯫ ꯑꯩ ꯀꯧꯔꯛꯑꯒꯦ꯫ ꯄꯨꯟꯁꯤꯕꯅ ꯍꯧꯒꯠꯇꯨꯅ ꯃꯄꯥꯟ ꯊꯣꯔꯛꯂꯦ꯫ ꯑꯍꯨꯝꯗꯨ ꯅꯣꯛ ꯅꯣꯛꯇꯨꯅ ꯋꯥꯔꯤ ꯇꯧꯔꯝꯃꯤ꯫ ꯄꯨꯟꯁꯤꯕꯅ ꯆꯪꯁꯤꯟꯗꯨꯅ, "ꯂꯩꯃ, ꯅꯈꯣꯏ ꯉꯥꯏꯍꯧꯔꯦ꯫ ꯃꯅꯨꯡꯗ ꯌꯥꯔꯗꯤ ꯑꯝꯇ ꯆꯪꯉꯛꯀꯦꯔꯣ?" ꯆꯤꯡꯂꯩꯃ ꯄꯨꯟꯁꯤꯕꯗ ꯌꯦꯡꯂꯛꯂꯤ꯫ ꯕ꯭ꯔꯤꯗꯦꯟ ꯆꯤꯡꯂꯩꯃ ꯈꯛ ꯇꯥꯅꯕ ꯃꯑꯣꯡꯗ ꯈꯣꯟꯖꯦꯜ ꯇꯞꯂꯞꯅ, "ꯂꯩꯃ, ꯑꯩꯈꯣꯏ ꯑꯅꯤ ꯋꯥꯔꯤ ꯑꯃꯇꯪ꯫" ꯆꯤꯡꯂꯩꯃ ꯒ꯭ꯌꯥꯟ ꯇꯥꯔꯗꯨꯅ ꯅꯣꯛꯃꯤ ꯅꯣꯛꯃꯤ ꯁꯤꯡꯊꯥꯅꯨꯗ ꯍꯥꯏꯐꯦꯠ ꯌꯦꯡꯂꯝꯂꯒ ꯄꯨꯟꯁꯤꯕꯒꯤ ꯅꯥꯛꯇ ꯂꯥꯛꯇꯨꯅ ꯆꯪꯈ꯭ꯔꯦ꯫ ꯑꯅꯤꯗꯨꯅ ꯃꯅꯨꯡꯗꯨꯗ ꯆꯪꯈ꯭ꯔꯦ꯫ ꯃꯣꯏꯕꯥꯅꯤꯅ ꯂꯩꯍꯧꯔꯦ꯫ ꯁꯤꯡꯊꯥꯅꯨ ꯕ꯭ꯔꯤꯗꯦꯟꯗ ꯌꯦꯡꯂꯗꯨꯅ, "ꯀꯩꯒꯤꯅꯣ ꯗꯥꯝꯆꯥ, ꯑꯩꯈꯣꯏ ꯑꯅꯤꯅ ꯃꯄꯥꯟ ꯑꯃꯨꯛ ꯂꯩꯍꯧꯔꯤꯁꯤꯕꯣ? ꯆꯪꯉꯁꯤ ꯂꯥꯛꯑꯣ꯫" ꯕ꯭ꯔꯤꯗꯦꯟ ꯁꯤꯡꯊꯥꯅꯨꯒꯤ ꯃꯥꯡꯗ ꯐꯠ ꯂꯦꯞꯁꯤꯜꯂꯛꯏ꯫ ꯃꯈꯨꯠ ꯅꯥꯝꯃꯅ ꯈ꯭ꯋꯥꯡ ꯃꯦꯠꯂꯒ ꯍꯥꯏꯔꯛꯂꯤ, "ꯍꯣꯔꯦꯟ ꯅꯣꯏ ꯏꯄꯥ ꯏꯅꯤꯡꯊꯧꯅ ꯆꯠꯂꯁꯤ ꯀꯥꯏꯅ ꯁꯣꯏꯗꯅꯅꯦ ꯉꯁꯥꯏ ꯍꯥꯏꯈꯤꯕꯗꯣ ꯀꯥꯎꯗꯅ ꯍꯥꯏꯔꯛꯑꯗꯤꯅꯦ, ꯅꯪꯕꯨ ꯆꯠꯈꯤꯗꯅꯅꯦꯀꯣ꯫ ꯁꯣꯏꯕ ꯍꯥꯏꯕꯁꯤ ꯇꯝꯕ ꯉꯝꯕ ꯅꯠꯇꯦ꯫ ꯑꯗꯨꯅ ꯇꯧꯗ꯭ꯔꯤꯉꯩꯗ ꯁꯣꯏꯗꯅꯕ ꯋꯥ ꯃꯦꯟꯍꯧꯔꯤꯅꯤ꯫" ꯁꯤꯡꯊꯥ ꯃꯀꯣꯛꯇꯨꯅ ꯌꯦꯠꯇ ꯐꯠ ꯐꯠ ꯍꯥꯏꯔꯗꯨꯅ, "ꯗꯥꯝꯆꯥ, ꯅꯪ ꯉꯥꯎꯔꯦ, ꯀꯩꯅꯣꯝꯃ ꯇꯧꯔꯦ꯫" ꯋꯥꯗꯣ ꯍꯥꯏꯔꯝꯂꯒ ꯁꯤꯡꯊꯥ ꯃꯅꯨꯡꯂꯣꯝꯗ ꯆꯪꯈ꯭ꯔꯦ꯫ ꯕ꯭ꯔꯦꯗꯟ ꯃꯨꯔꯨꯝ ꯃꯨꯔꯨꯝ ꯁꯣꯜꯂꯒ ꯏꯟꯅꯔꯛꯂꯦ꯫ "ꯍꯣꯔꯦꯟ ꯃꯣꯏ ꯃꯄꯥ ꯅꯤꯡꯊꯧ, ꯅꯤꯡꯊꯧꯗꯤ ꯃꯥꯟꯗꯅ ꯅꯤꯡꯊꯧ ꯑꯣꯏꯕꯁꯦ, ꯑꯁꯤꯅ ꯑꯃꯨꯛ ꯄꯨꯈ꯭ꯔꯗꯤ ꯑꯩꯗꯤ ꯃꯥꯡꯖꯔꯦꯅꯦ꯫" ꯃꯌꯥꯝ ꯆꯠꯅꯕ ꯁꯦꯝ ꯁꯥꯕꯗ ꯋꯥꯉꯝꯍꯣꯏꯁꯨ ꯑꯃꯨꯛ ꯂꯣꯛꯅꯨꯡ ꯈꯨꯟꯗ ꯍꯟꯅꯕ ꯁꯦꯝ ꯁꯥꯔꯦ꯫ ꯄꯣꯏꯔꯩꯈꯣꯏꯅ ꯆꯠꯂꯝꯗꯥꯏꯗ ꯋꯥꯉꯝ ꯃꯆꯥꯒꯤ ꯃꯀꯣꯛꯇ ꯅꯨꯡꯁꯤꯅ ꯅꯥꯟꯊꯕꯤꯔꯒ ꯍꯥꯏꯔꯛꯂꯦ, "ꯏꯄꯥꯅ ꯏꯆꯥꯒꯤꯅꯤ ꯍꯥꯏꯅ ꯃꯐꯝ ꯑꯁꯤꯗ ꯇꯧꯕ ꯉꯝꯕ ꯀꯔꯤꯁꯨ ꯂꯩꯇꯦ꯫ ꯏꯆꯥꯒꯤ ꯃꯐꯝꯗ ꯄꯤꯅꯤꯡꯉꯥꯏ ꯀꯔꯤꯁꯨ ꯂꯩꯇꯦ꯫ ꯏꯄꯥꯅ ꯏꯆꯥꯗ ꯄꯤꯕ ꯉꯝꯕ ꯍꯥꯏꯕꯕꯨ ꯊꯃꯣꯏꯁꯤꯡꯅ ꯄꯤꯖꯒꯗꯧꯔꯤꯕ ꯅꯨꯡꯁꯤ ꯃꯪꯒꯣꯜ ꯑꯁꯤꯇ ꯉꯥꯏꯔꯦ꯫ ꯅꯨꯡꯉꯥꯏ ꯌꯥꯏꯐꯕ ꯄꯨꯟꯁꯤ ꯅꯨꯡꯁꯥꯡꯅ ꯄꯥꯟꯕ ꯑꯣꯏꯌꯨ꯫ ꯃꯄꯨ ꯃꯥꯅ ꯊꯧꯖꯥꯜꯍꯜꯂꯨ꯫ ꯃꯄꯨ ꯃꯥꯅ ꯊꯧꯖꯥꯜꯂꯕ ꯏꯄꯥ ꯏꯆꯥ ꯑꯃꯨꯛ ꯊꯦꯡꯅꯕ ꯑꯣꯏꯁꯤ꯫" ꯋꯥꯉꯝ ꯃꯈꯨꯠ ꯅꯥꯝꯃꯅ ꯃꯃꯤꯠꯇꯨ ꯈꯜꯂꯒ ꯊꯣꯛꯈ꯭ꯔꯦ꯫ ꯃꯉꯥꯂꯩꯃꯁꯨ ꯃꯆꯥꯕꯨ ꯃꯥꯡꯒꯣꯜ ꯄꯤꯕꯤꯔꯛꯂꯤ꯫ "ꯄꯨꯟꯁꯤ ꯅꯨꯡꯁꯥꯡꯅ ꯃꯌꯥꯝꯒꯤ ꯁꯦꯕꯥ ꯇꯧꯕ ꯉꯝꯕ ꯑꯣꯏꯌꯨꯀꯣ꯫ ꯅꯀꯣꯛ ꯐꯥꯎꯕ ꯆꯤꯛꯇꯅ ꯅꯨꯡꯉꯥꯏꯕꯗ ꯑꯣꯏꯌꯨ꯫" ꯃꯉꯥꯂꯩꯃꯁꯨ ꯋꯥꯍꯩ ꯈꯔꯗꯨ ꯍꯥꯏꯔꯝꯂꯒ ꯊꯣꯛꯈ꯭ꯔꯦ꯫ ꯆꯥꯎꯕꯅ ꯑꯃꯨꯛ ꯆꯪꯁꯤꯟꯗꯨꯅ, "ꯃꯆꯥ ꯏꯕꯦꯝꯃ, ꯄꯨꯟꯁꯤ ꯆꯨꯞꯄ ꯃꯆꯥ ꯏꯕꯦꯝꯃꯅ ꯈꯟꯖꯕ ꯈꯨꯗꯤꯡꯃꯛ ꯊꯨꯡꯕ ꯑꯣꯏꯕꯤꯌꯨ꯫ ꯏꯕꯨꯡꯉꯣꯅ ꯃꯆꯥ ꯏꯕꯦꯝꯃꯕꯨ ꯄꯨꯟꯁꯤ ꯆꯨꯞꯄ ꯉꯁꯤ ꯅꯨꯡꯁꯤꯔꯤꯕ ꯑꯁꯤꯒꯨꯝ ꯅꯨꯡꯁꯤꯕ ꯑꯣꯏꯔꯁꯅꯨ꯫" ꯆꯥꯎꯕꯁꯨ ꯊꯣꯛꯈ꯭ꯔꯦ꯫ ꯄꯨꯟꯁꯤꯕꯁꯨ ꯅꯣꯛꯐꯦꯠ ꯇꯧꯅ ꯁꯤꯡꯊꯥꯅꯨꯡꯕꯨ ꯌꯦꯡꯉꯝꯃꯒ ꯃꯌꯥꯝꯒꯤ ꯃꯇꯨꯡ ꯏꯟꯅꯈ꯭ꯔꯦ꯫ ꯆꯤꯡꯂꯩꯃ ꯆꯪꯁꯤꯟꯗꯨꯅ ꯁꯤꯡꯊꯥꯅꯨꯡꯕꯨ ꯀꯣꯜꯂꯛꯂꯤ꯫ ꯉꯁꯥꯏ ꯃꯈꯩ ꯃꯤꯠꯀꯤ ꯄꯤ ꯊꯤꯡꯒꯠꯂꯝꯕ ꯁꯤꯡꯊꯥꯅꯨ ꯈꯥꯡꯕ ꯉꯝꯗ꯭ꯔꯗꯨꯅ ꯃꯈꯣꯜ ꯊꯣꯛꯅ ꯀꯞꯊꯣꯔꯛꯂꯤ꯫ ꯆꯤꯡꯂꯩꯃꯁꯨ ꯀꯞꯂꯗꯨꯅ ꯍꯥꯏꯔꯛꯂꯤ, "ꯂꯩꯍꯧꯔꯣꯀꯣ꯫ ꯅꯤꯉꯣꯜ ꯃꯄꯣꯛꯇ ꯄꯣꯛꯂꯕꯅ ꯑꯁꯨꯝꯅ ꯂꯥꯞꯅ ꯇꯝꯂꯝꯂꯦ꯫ ꯂꯣꯛꯅꯨꯡ ꯈꯨꯟꯗ ꯂꯩꯍꯧꯔꯤꯕ ꯑꯩꯈꯣꯏꯕꯨꯗꯤ ꯀꯥꯎꯈꯤꯅꯨꯀꯣ ꯃꯆꯥ ꯏꯕꯦꯝꯃ꯫ ꯄꯨꯟꯁꯤ ꯆꯨꯞꯄ ꯅꯨꯡꯉꯥꯏꯅ ꯂꯩꯌꯨꯀꯣ꯫" ꯁꯤꯡꯊꯥꯅꯨꯁꯨ ꯀꯞꯂꯗꯨꯅ ꯈꯨꯝꯂꯛꯂꯤ, "ꯑꯩꯕꯨꯁꯨ ꯅꯈꯣꯏꯅ ꯀꯥꯎꯈꯤꯅꯨ꯫ ꯂꯣꯛꯅꯨꯡ ꯈꯨꯟꯒꯤ ꯃꯆꯥ ꯏꯕꯦꯝꯃꯅ ꯂꯣꯛꯅꯨꯡ ꯈꯨꯟꯒꯤ ꯃꯤꯑꯣꯏ ꯑꯃꯇꯕꯨ ꯀꯥꯎꯕ ꯂꯩꯇꯦ ꯍꯥꯏꯁꯦ ꯅꯤꯡꯁꯤꯡꯕꯤꯌꯨꯀꯣ꯫" ꯆꯤꯡꯂꯩꯃ ꯀꯣꯜꯂꯤꯕꯗꯨ ꯊꯥꯗꯣꯛꯂꯒ ꯕ꯭ꯔꯦꯗꯤꯟꯗ ꯌꯦꯡꯗꯨꯅ ꯍꯥꯏꯔꯛꯂꯤ, "ꯏꯕꯣ, ꯁꯤꯡꯊꯥꯁꯦ ꯂꯨꯅ ꯇꯧꯕꯤꯌꯨꯀꯣ꯫" ꯕ꯭ꯔꯦꯗꯤꯟꯗꯨ ꯅꯣꯛꯐꯦꯠ ꯇꯧꯅ ꯃꯉꯛꯇꯨ ꯅꯣꯝꯂꯛꯂꯤ꯫ ꯑꯁꯨꯝꯅ ꯄꯣꯏꯔꯩꯍꯣꯏꯁꯨ ꯏꯝꯐꯥꯜꯂꯣꯝꯗ ꯂꯥꯛꯂꯤ, ꯋꯥꯉꯝꯍꯣꯏꯁꯨ ꯂꯣꯛꯅꯨꯡ ꯈꯨꯜꯂꯣꯝꯗ ꯆꯠꯈ꯭ꯔꯦ꯫ ꯏꯝꯐꯥꯜ ꯌꯧꯕꯗ ꯄꯨꯡ 4ꯔꯣꯝ ꯇꯥꯁꯤꯜꯂꯛꯂꯤ꯫ ꯃꯌꯨꯝꯒꯤ ꯒꯦꯠ ꯃꯄꯥ ꯌꯧꯔꯛꯄꯗ ꯄꯣꯏꯔꯩ ꯑꯐꯤꯡ ꯑꯐꯥꯏꯅ ꯍꯥꯏꯔꯛꯂꯤ, "ꯉꯥꯏꯈꯣ, ꯒꯥꯔꯤ ꯈꯥꯝꯃꯨ꯫" ꯒꯥꯔꯤꯗꯨ ꯕ꯭ꯔꯦꯛ ꯈꯪꯐꯥ ꯐꯥꯗꯨꯅ ꯈꯥꯝꯃꯤ꯫ ꯃꯌꯥꯝꯗꯣ ꯄꯣꯏꯔꯩꯗ ꯌꯦꯡꯂꯛꯂꯤ꯫ ꯄꯣꯏꯔꯩ ꯇꯞꯅ ꯍꯥꯏꯔꯛꯂꯤ, ꯁꯤꯡꯊꯥꯅꯨꯡꯕꯨ ꯌꯦꯡꯂꯗꯨꯅ, "ꯃꯥꯕꯨ ꯌꯨꯝꯁꯤꯗ ꯄꯨꯁꯤꯟꯕ ꯌꯥꯔꯣꯏ꯫